ꯑꯩ ꯋꯥꯔꯤ ꯃꯆꯥ ꯑꯃꯈꯛꯇꯪ ꯁꯤꯌꯔ ꯇꯧꯒꯦ ꯃꯌꯥꯝꯗ꯫ ꯁꯤꯁꯦ ꯑꯩꯈꯣꯏꯒꯤ ꯀꯩꯅꯣꯅꯤꯀꯣ, ꯍꯥꯏꯗꯤ ꯕꯨꯙ ꯁ꯭ꯇꯣꯔꯤ ꯃꯆꯥ ꯃꯆꯥ ꯃꯌꯥꯝ ꯂꯩꯀꯣ, ꯑꯗꯨꯗꯒꯤ ꯃꯇꯦꯛ ꯑꯃ ꯍꯥꯏꯇꯥꯔꯦꯀꯣ꯫ ꯂꯥꯏꯐꯇ ꯄ꯭ꯔꯣꯕ꯭ꯂꯦꯝ ꯂꯩꯕ ꯍꯥꯏꯇꯥꯔꯦꯀꯣ, ꯑꯩꯈꯣꯏꯒꯤ ꯂꯥꯏꯐꯇ ꯂꯩꯔꯤꯕ ꯄ꯭ꯔꯣꯕ꯭ꯂꯦꯝꯁꯤꯡꯁꯤꯒꯤ ꯃꯇꯥꯡꯗꯅꯤꯀꯣ꯫ ꯑꯗꯣ ꯁꯤꯒꯤ ꯋꯥꯔꯤꯁꯦ ꯇꯥꯔꯒꯗꯤ ꯑꯃꯈꯛ ꯑꯩꯈꯣꯏꯅ ꯂꯩꯔꯝꯃꯤꯕ ꯄ꯭ꯔꯣꯕ꯭ꯂꯦꯝꯁꯦ ꯀꯩꯝꯇ ꯂꯩꯇꯅ ꯈꯜꯂꯛꯄꯗꯣ ꯑꯃꯈꯛ, ꯀꯩꯁꯨ ꯅꯠꯇꯦꯗ ꯍꯥꯏꯕꯒꯤ ꯈꯟꯅꯕꯒꯤ ꯃꯑꯣꯡꯗ ꯍꯥꯏꯇꯥꯔꯦꯀꯣ꯫ ꯑꯗꯣ ꯋꯥꯔꯤꯁꯦ ꯍꯥꯏꯐꯦꯠꯇꯪ ꯇꯥꯃꯤꯟꯅꯁꯤꯀꯣ, ꯍꯥꯏꯗꯤ ꯋꯥꯔꯤ ꯑꯣꯏꯅ ꯀꯥꯕꯛ ꯀꯥꯕꯛ ꯂꯤꯗꯣꯔꯦ ꯑꯩ ꯉꯁꯤꯁꯦꯀꯣ꯫ ꯃꯇꯝ ꯑꯃꯈꯛꯇ ꯌꯥꯝꯅ ꯐꯥꯎꯕ, ꯃꯤꯅ ꯃꯁꯛ ꯈꯪꯅꯕ ꯂꯥꯏ ꯅꯤꯡꯕ, ꯂꯥꯏ ꯅꯤꯡꯕ ꯍꯥꯏꯔꯒꯗꯤ ꯃꯣꯡꯛ ꯍꯥꯏꯔꯁꯤꯀꯣ, ꯍꯥꯏꯗꯤ ꯕꯨꯙꯒꯤꯗꯗꯤ ꯑꯗꯨꯃꯥꯏꯅ ꯑꯣꯏꯅꯀꯣ, ꯍꯥꯏꯗꯤ ꯃꯣꯡꯛ ꯑꯃ ꯂꯩꯔꯝꯃꯦꯀꯣ꯫ ꯍꯥꯏꯗꯤ ꯃꯍꯥꯛꯁꯦ ꯌꯥꯝꯅ, ꯍꯥꯏꯗꯤ ꯃꯥꯅ ꯂꯩꯔꯤꯕ ꯖꯒꯥꯁꯦ, ꯍꯥꯏꯗꯤ ꯆꯤꯡ ꯑꯣꯏꯔꯒꯁꯨ ꯈ꯭ꯋꯥꯏꯗꯒꯤ ꯋꯥꯡꯕ, ꯍꯥꯏꯗꯤ ꯃꯤꯅꯒ ꯄꯥꯛ ꯆꯠꯄ ꯉꯝꯗꯕ ꯈꯣꯠꯇꯕ, ꯑꯗꯨꯗ ꯂꯥꯏ ꯅꯤꯡꯉꯒ ꯂꯩꯕ ꯍꯥꯏꯇꯥꯔꯦꯀꯣ꯫ ꯑꯗꯨ ꯑꯣꯏꯔꯒꯁꯨ ꯃꯤꯁꯤꯡꯁꯦꯀꯣ, ꯍꯥꯏꯗꯤ ꯃꯤꯁꯤꯡꯁꯦ ꯍꯥꯏꯗꯤ ꯃꯥꯒ ꯎꯅꯅꯕꯒꯤ ꯑꯗꯨꯝ ꯉꯁꯥꯏꯒꯤ ꯑꯩꯈꯣꯏꯒꯤ ꯂꯝꯕꯤ ꯂꯝꯈꯥꯡ ꯐꯠꯇꯕ ꯃꯌꯥꯝꯗꯣ ꯂꯣꯏꯅ ꯀ꯭ꯔꯣꯁ ꯇꯧꯔꯒ ꯆꯠꯄ ꯍꯥꯏꯇꯥꯔꯦꯀꯣ꯫ ꯑꯃꯨꯛꯇꯪꯒ ꯃꯥꯒ ꯎꯅꯔꯒꯗꯤ ꯑꯩꯒꯤ ꯄ꯭ꯔꯣꯕ꯭ꯂꯦꯝꯁꯤꯡꯁꯦ ꯁꯣꯔꯠ ꯑꯥꯎꯠ ꯑꯣꯏꯕ ꯈꯣꯠꯄ ꯑꯃ ꯑꯃ, ꯅꯠꯇ꯭ꯔꯒ ꯍꯥꯏꯗꯤ ꯑꯩꯒꯤ ꯄ꯭ꯔꯣꯕ꯭ꯂꯦꯝꯁꯦ ꯂꯤꯅꯕꯒꯤꯗꯃꯛꯇ ꯑꯗꯨꯃꯥꯏꯅ ꯍꯥꯏꯗꯤ ꯃꯤꯁꯤꯡꯁꯦ ꯇ꯭ꯔꯦꯚꯦꯜ ꯇꯧꯔꯒ ꯈꯣꯠꯂꯒ ꯉꯁꯥꯏꯒꯤ ꯃꯥꯒꯤ ꯃꯐꯝꯁꯦ ꯌꯧꯅꯕ ꯑꯗꯨꯝ ꯂꯥꯛꯄ ꯁꯤꯗ꯫ ꯅꯣꯡꯃ ꯃꯤꯑꯣꯏ ꯈꯔ ꯒ꯭ꯔꯨꯞꯇ ꯍꯥꯏꯇꯥꯔꯦꯀꯣ, ꯒ꯭ꯔꯨꯞꯇ ꯍꯧꯖꯤꯛꯀꯤ ꯃꯣꯡꯛꯁꯦ ꯎꯅꯅꯕ ꯊꯤꯔꯛꯈꯤꯀꯣ꯫ ꯍꯥꯏꯗꯤ ꯆꯤꯡꯗ ꯃꯥꯟꯗ ꯉꯁꯥꯏꯒꯤ ꯃꯥꯗꯤ ꯆꯤꯡ ꯃꯅꯨꯡꯗ ꯂꯩꯕꯅꯤꯅ ꯃꯣꯏꯁꯦ ꯂꯥꯛꯑꯦꯀꯣ, ꯒ꯭ꯔꯨꯞ ꯑꯣꯏꯅ ꯂꯥꯛꯑꯦ, ꯎꯅꯒꯦ ꯍꯥꯏꯅ ꯈꯟꯈꯤꯀꯣ ꯍꯧꯖꯤꯛꯀꯤ ꯃꯣꯡꯛꯁꯤꯒ꯫ ꯌꯧꯔ ꯃꯇꯨꯡꯗ ꯃꯈꯣꯏꯅ ꯃꯌꯥꯝꯅ ꯂꯥꯏ ꯅꯤꯡꯕ ꯃꯤꯗꯣ ꯈꯣꯏꯔꯝꯈꯤꯀꯣ꯫ ꯑꯗꯨꯒ ꯂꯥꯛꯏꯕ ꯃꯌꯥꯝꯗꯣ ꯃꯥꯒ ꯋꯥꯔꯤ ꯁꯥꯟꯅꯅꯤꯡꯕ, ꯍꯥꯏꯗꯤ ꯃꯈꯣꯏ ꯃꯈꯣꯏꯒꯤ ꯑꯋꯥꯕ ꯄ꯭ꯔꯣꯕ꯭ꯂꯦꯝꯒꯤ ꯃꯇꯥꯡꯗ ꯍꯥꯏꯅꯤꯡꯕ, ꯑꯗꯣ ꯁꯣꯂꯨꯁꯟ ꯄꯣꯔꯛꯅꯕꯒꯤꯗꯃꯛꯇ, ꯍꯥꯏꯗꯤ ꯉꯁꯥꯏꯒꯤ ꯑꯩ ꯍꯥꯟꯅ, ꯑꯩ ꯍꯥꯟꯅ ꯍꯥꯏꯕꯒꯤ ꯇꯥꯏꯞꯇ ꯑꯗꯨꯃꯥꯏꯅ ꯇꯧꯔꯒ ꯃꯣꯏ ꯃꯁꯦꯟꯁꯦ ꯈꯠꯅꯔꯛꯄꯒꯤ ꯃꯑꯣꯡꯗ ꯇꯧꯕ ꯍꯥꯏꯇꯥꯔꯦ꯫ ꯑꯗꯣ ꯉꯁꯥꯏꯒꯤ ꯃꯣꯏꯒꯤ ꯃꯔꯩ ꯌꯦꯠꯅꯕ, ꯉꯁꯥꯏꯒꯤ ꯈꯠꯅꯕꯗꯣ ꯁꯨꯝ ꯍꯦꯟꯖꯜꯂꯛꯄꯗꯒꯤ, ꯍꯥꯏꯗꯤ ꯀꯟꯇ꯭ꯔꯣꯜ ꯇꯧꯕ ꯉꯝꯗꯗꯅ ꯃꯣꯡꯛꯁꯤꯅ ꯍꯥꯏꯗꯤ ꯂꯥꯎꯔꯛꯑꯦ ꯃꯣꯏꯗ, ꯍꯥꯏꯗꯤ ꯁꯥꯏꯂꯦꯟ ꯑꯣꯏꯌꯣꯅ ꯍꯥꯏꯇꯥꯔꯦꯀꯣ, ꯇꯨꯃꯤꯟꯅ ꯂꯩꯕꯤꯌꯣ ꯍꯥꯏꯅ ꯂꯥꯎꯔꯀꯥꯟꯁꯤꯗ ꯃꯣꯏꯁꯦ ꯂꯣꯏꯅꯃꯛ ꯇꯨꯃꯤꯟꯅ ꯂꯩꯔꯦꯀꯣ, ꯍꯥꯏꯗꯤ ꯃꯥ ꯀꯩ ꯍꯥꯏꯔꯛꯀꯦ ꯍꯥꯏꯕꯗꯣ ꯇꯥꯗꯣꯏꯒꯤ ꯉꯥꯏ ꯂꯩꯕꯗꯣ꯫ ꯑꯗꯣ ꯂꯥꯏ ꯅꯤꯡꯕ ꯃꯤꯁꯤꯅ ꯍꯥꯏꯌꯦ, "ꯑꯩꯉꯣꯟꯗ ꯁꯣꯂꯨꯁꯟ ꯂꯩꯌꯦ ꯅꯣꯏꯒꯤ ꯄ꯭ꯔꯣꯕ꯭ꯂꯦꯝ ꯃꯌꯥꯝꯗꯣ, ꯑꯗꯨꯅ ꯍꯥꯏꯗꯤ ꯅꯣꯏ ꯁꯔꯀꯜ ꯑꯣꯏꯅ ꯐꯝꯃꯣ"ꯅ꯫ ꯑꯗꯣ ꯉꯁꯥꯏꯒꯤ ꯍꯥꯏꯗꯤ ꯄ꯭ꯔꯣꯕ꯭ꯂꯦꯝꯗꯨꯒꯤ ꯁꯣꯂꯨꯁꯟ ꯂꯩꯌꯦꯅ ꯍꯥꯏꯕꯅꯤꯅ ꯉꯁꯥꯏꯒꯤ ꯂꯥꯡꯉꯝꯕꯗꯣ ꯇꯨꯃꯤꯟꯅ ꯂꯩꯔꯒ ꯍꯥꯏꯗꯤ ꯃꯣꯏ ꯁꯔꯀꯜ ꯁꯔꯀꯜ ꯑꯣꯏꯅ ꯍꯥꯏꯇꯥꯔꯦ, ꯀꯣꯔꯣ ꯀꯣꯏꯁꯤꯟꯅ ꯐꯝꯃꯦꯀꯣ꯫ ꯑꯗꯣ ꯃꯥꯁꯦ, ꯃꯣꯏꯁꯦ ꯐꯝꯃꯒ ꯂꯩꯈ꯭ꯔꯦ꯫ ꯑꯗꯨꯒꯤ ꯃꯇꯨꯡꯗ ꯃꯣꯡꯁꯦ ꯃꯅꯨꯡꯗ ꯆꯪꯉꯒ ꯀꯣꯂꯣꯝ ꯈꯔꯅꯦ, ꯑꯗꯒꯤ ꯆꯦ ꯈꯔꯒ ꯍꯥꯏꯇꯥꯔꯦꯀꯣ, ꯍꯥꯏꯗꯤ ꯄꯦꯟ ꯈꯔ ꯑꯃ, ꯄꯦꯄꯔ ꯈꯔ ꯑꯃ, ꯍꯥꯏꯗꯤ ꯃꯥꯁꯦ ꯄꯨꯔꯒ ꯊꯣꯛꯂꯛꯑꯦꯀꯣ, ꯇꯦꯡꯀꯣꯠ ꯑꯃꯒ ꯂꯣꯏꯅꯅ, ꯕꯣꯜ ꯍꯥꯏꯇꯥꯔꯦꯀꯣ, ꯇꯦꯡꯀꯣꯠ ꯈꯤꯇꯪ ꯆꯥꯎꯕ ꯑꯃꯒ ꯂꯣꯏꯅꯔꯒ ꯑꯗꯨꯃꯥꯏꯅ ꯇꯧꯔꯒ ꯊꯣꯛꯂꯛꯑꯦꯀꯣ ꯃꯥꯁꯦ ꯃꯅꯨꯡꯗꯒꯤ, ꯄꯦꯄꯔꯗꯨꯅꯦ, ꯄꯦꯟꯗꯨꯅꯦ, ꯉꯁꯥꯏꯒꯤ ꯇꯦꯡꯀꯣꯠ ꯑꯆꯧꯕꯗꯨꯅꯦ ꯄꯥꯏꯔꯒ꯫ ꯑꯗꯣ ꯉꯁꯥꯏꯒꯤ ꯄꯦꯟꯒ ꯄꯦꯄꯔꯒꯁꯦ ꯂꯣꯏꯅ ꯑꯃꯃꯝ ꯑꯃ ꯂꯣꯏꯅ ꯌꯦꯟꯊꯣꯛꯈ꯭ꯔꯦꯀꯣ꯫ ꯉꯁꯥꯏꯒꯤ ꯂꯥꯛꯏꯕ ꯃꯤꯉꯩꯗꯨꯗ ꯍꯥꯏꯗꯤ ꯀꯣꯂꯣꯝ ꯑꯃ, ꯆꯦ ꯑꯃ, ꯀꯣꯂꯣꯝ ꯑꯃ, ꯆꯦ ꯑꯃ ꯂꯣꯏꯅ ꯄꯤꯈ꯭ꯔꯦ꯫ ꯑꯗꯨꯒꯤ ꯃꯇꯨꯡꯗ ꯃꯥꯅ ꯍꯥꯏꯌꯦꯕ, "ꯅꯣꯏꯒꯤ ꯂꯩꯔꯤꯕ ꯄ꯭ꯔꯣꯕ꯭ꯂꯦꯝ ꯃꯌꯥꯝꯗꯣ ꯍꯥꯏꯗꯤ ꯂꯣꯏꯅ ꯏꯊꯣꯛꯑꯣ" ꯁꯤꯅꯦꯕ ꯆꯦꯁꯤꯗ꯫ ꯅꯪꯅ ꯅꯨꯡꯉꯥꯏꯇ꯭ꯔꯤꯕ, ꯅꯪꯒꯤ ꯍꯧꯖꯤꯛ ꯍꯧꯖꯤꯛ ꯂꯩꯔꯤꯕ ꯄ꯭ꯔꯣꯕ꯭ꯂꯦꯝ ꯃꯌꯥꯝꯁꯦ ꯍꯥꯏꯗꯤ ꯆꯦꯁꯤꯗ ꯂꯣꯏꯅ ꯏꯊꯣꯛꯑꯣꯅꯀꯣ꯫ ꯑꯗꯣ ꯉꯁꯥꯏꯒꯤ ꯂꯥꯡꯉꯝꯕ, ꯁꯥꯎꯅꯔꯝꯕ ꯃꯌꯥꯝꯗꯣ ꯂꯣꯏꯅꯃꯛ ꯏꯔꯦꯀꯣ, ꯃꯣꯏ ꯃꯣꯏ ꯄ꯭ꯔꯣꯕ꯭ꯂꯦꯝꯗꯣ꯫ ꯑꯗꯨꯒꯤ ꯃꯇꯨꯡꯗ ꯉꯁꯥꯏꯒꯤ ꯆꯤꯠ ꯃꯌꯥꯝꯁꯦ ꯂꯣꯏꯅꯃꯛ ꯃꯥꯒꯤ ꯆꯦ ꯍꯥꯏꯇꯥꯔꯦꯀꯣ, ꯉꯁꯥꯏ ꯄꯦꯄꯔꯗꯣ ꯂꯣꯏꯅ ꯍꯥꯞꯆꯜꯂꯦꯀꯣ, ꯕꯥꯎꯜ ꯑꯃꯗ ꯍꯥꯞꯄꯒ ꯃꯥꯅ ꯉꯁꯥꯏꯒꯤ ꯃꯤ ꯃꯥꯒ, ꯃꯥꯒꯤ ꯅꯦꯛꯁꯇ ꯐꯝꯃꯤꯕ ꯃꯤꯗꯨꯗ ꯄꯤꯔꯦ ꯕꯥꯎꯜꯁꯦꯀꯣ꯫ ꯑꯗꯣ ꯁꯤꯗꯒꯤ ꯆꯦ ꯑꯃꯃꯝ ꯍꯥꯏꯗꯤ ꯃꯤꯛꯁ ꯇꯧꯔꯣꯀꯣ, ꯂꯣꯏꯅ ꯑꯣꯠꯈꯥꯏꯔꯒ ꯆꯦ ꯑꯃꯃꯝ ꯂꯧꯈꯠꯂꯣ ꯍꯥꯏꯅ꯫ ꯑꯗꯣ ꯃꯣꯏꯅ ꯍꯥꯏꯗꯤ ꯉꯁꯥꯏꯒꯤ ꯆꯦꯁꯦ ꯂꯣꯏꯅꯃꯛ ꯑꯣꯠꯈꯥꯏꯔꯒ ꯃꯊꯛ ꯊꯪꯕ ꯆꯦꯉꯩꯁꯦ ꯑꯃꯃꯝ ꯑꯃꯃꯝ ꯂꯧꯈꯠꯂꯒ ꯂꯣꯏꯅꯃꯛ ꯌꯦꯟꯊꯣꯛꯑꯦꯀꯣ꯫ ꯍꯥꯏꯗꯤ ꯉꯁꯥꯏꯒꯤ ꯏꯔꯤꯕ ꯃꯁꯤꯡ ꯃꯌꯥꯝꯗꯣ, ꯃꯤ ꯂꯥꯛꯏꯕ ꯃꯁꯤꯡꯗꯨꯒꯤ ꯃꯇꯨꯡ ꯏꯟꯅ ꯍꯥꯏꯗꯤ ꯆꯦꯗꯣ ꯑꯃꯃꯝ ꯄꯤꯈꯤꯕꯅꯤꯅ ꯑꯃꯃꯝ ꯂꯣꯏꯅꯃꯛ ꯍꯥꯏꯗꯤ ꯑꯃꯃꯝ ꯂꯣꯏ ꯂꯧꯔꯦꯀꯣ꯫ ꯑꯗꯣ ꯂꯧꯔ ꯃꯇꯨꯡꯗ ꯃꯥꯅ ꯍꯥꯏꯌꯦꯀꯣ, ꯃꯤ ꯅꯣꯏ ꯑꯍꯥꯟꯕ ꯃꯤꯗꯨꯗꯀꯣ, "ꯑꯗꯨꯗ ꯏꯔꯤꯕ ꯄ꯭ꯔꯣꯕ꯭ꯂꯦꯝꯗꯣ ꯄꯥꯎꯋꯣ" ꯁꯤꯅꯦ ꯃꯥ ꯍꯥꯏꯁꯦꯀꯣ꯫ ꯍꯥꯏꯗꯤ ꯂꯧꯈꯠꯂꯒ, ꯍꯥꯏꯗꯤ ꯃꯌꯥꯝꯁꯦ ꯍꯥꯏꯗꯤ ꯑꯃꯃꯝ ꯂꯧꯈꯠꯂ ꯂꯧꯈꯠꯂꯒ ꯄꯥꯔꯦꯀꯣ꯫ ꯑꯗꯨꯒ ꯄꯥꯔꯀꯥꯟꯗ ꯃꯥꯅ ꯍꯧꯖꯤꯛ ꯍꯥꯏ, "ꯍꯧꯖꯤꯛ ꯅꯪꯅ ꯄꯥꯔꯤꯕ ꯄ꯭ꯔꯣꯕ꯭ꯂꯦꯝꯗꯣ ꯁꯤꯁꯤꯅ ꯍꯦꯟꯅ ꯐꯕ꯭ꯔꯥ, ꯅꯠꯇ꯭ꯔꯒ ꯅꯪꯉꯣꯟꯗ ꯍꯥꯟꯅ ꯂꯩꯔꯝꯃꯤꯕ ꯄ꯭ꯔꯣꯕ꯭ꯂꯦꯝꯗꯨꯅ ꯍꯦꯟꯅ ꯐꯕ꯭ꯔꯥ?" ꯍꯥꯏꯅ ꯀꯣꯏꯁꯟ ꯍꯪꯉꯦꯀꯣ ꯃꯉꯣꯟꯗ꯫ ꯑꯗꯣ ꯉꯁꯥꯏꯒꯤ ꯆꯦꯗꯣ ꯂꯧꯈꯠꯄ ꯃꯇꯝꯗꯨꯗ ꯃꯥꯅ ꯂꯧꯈꯠꯂꯤꯕ ꯆꯦꯗꯨꯅ ꯍꯦꯟꯅ ꯍꯣꯔꯤꯕꯜ ꯑꯣꯏꯔꯝꯕꯗꯣ ꯑꯃꯈꯛ, ꯍꯣꯔꯤꯕꯜ ꯑꯣꯏꯕ ꯍꯥꯏꯇꯥꯔꯒꯗꯤ ꯑꯃꯨꯛ ꯍꯦꯟꯅ ꯁꯥꯊꯤꯔꯝꯕ ꯑꯣꯏꯕꯗꯣ꯫ ꯍꯥꯏꯗꯤ ꯉꯁꯥꯏ ꯆꯦꯁꯦ, ꯄ꯭ꯔꯣꯕ꯭ꯂꯦꯝꯁꯦ ꯃꯥ, ꯍꯥꯏꯗꯤ ꯑꯇꯣꯞꯄ ꯃꯤꯒꯤꯅꯤꯅ ꯉꯁꯥꯏ ꯄꯥꯔꯛꯇꯣꯏꯁꯦ ꯃꯥꯁꯤꯅꯀꯣ꯫ ꯑꯗꯣ ꯉꯁꯥꯏ ꯑꯩꯒꯤꯗꯨꯒ ꯀꯝꯄꯦꯌꯔ ꯇꯧꯕ ꯃꯇꯝꯗꯨꯗ ꯍꯥꯏꯗꯤ ꯍꯧꯖꯤꯛ ꯑꯩꯅ ꯂꯧꯈꯠꯂꯤꯁꯤꯅ ꯌꯥꯝ ꯊꯤꯅ ꯍꯦꯟꯕ ꯑꯣꯏꯕꯗꯣ ꯍꯥꯏꯇꯥꯔꯦꯀꯣ꯫ ꯑꯗꯨꯗꯒꯤꯗꯤ ꯑꯃꯨꯛ ꯀꯃꯥꯏꯅ ꯇꯧꯒꯦꯗ, ꯉꯁꯥꯏꯒꯤ ꯍꯥꯏꯗꯤ ꯆꯦꯁꯦ ꯃꯁꯥ ꯃꯁꯥ ꯃꯁꯥꯗ ꯂꯣꯏꯅ ꯌꯦꯟꯊꯣꯛꯈ꯭ꯔꯦꯕ, ꯍꯥꯏꯗꯤ ꯃꯥꯅ ꯏꯕ ꯃꯁꯥ ꯃꯁꯥꯒꯤꯗꯨꯗ ꯍꯥꯏꯇꯥꯔꯦꯀꯣ꯫ ꯑꯩꯅ ꯉꯁꯥꯏ ꯑꯩꯅ ꯏꯈꯤꯕꯅ ꯑꯩꯉꯣꯟꯗ ꯂꯣꯏꯅꯃꯛ ꯂꯥꯛꯑꯦꯀꯣ, ꯑꯗꯨꯃꯥꯏꯅ ꯇꯧꯔꯒ꯫ ꯑꯗꯣ ꯁꯤꯗ ꯉꯁꯥꯏ ꯃꯤ ꯑꯇꯣꯞꯄꯒꯤ ꯄ꯭ꯔꯣꯕ꯭ꯂꯦꯝꯁꯤꯡꯗꯣ ꯎꯔꯒ, ꯍꯥꯏꯗꯤ ꯃꯥꯒꯤ ꯑꯩꯒꯤ ꯄ꯭ꯔꯣꯕ꯭ꯂꯦꯝꯁꯦ ꯀꯩꯁꯨ ꯑꯣꯏꯅ ꯑꯣꯏꯔꯝꯗꯕ ꯍꯥꯏꯇꯥꯔꯦꯀꯣ, ꯍꯥꯏꯗꯤ ꯃꯣꯏꯅ ꯏꯔꯤꯕ ꯈꯣꯠꯂꯤꯕ ꯃꯌꯥꯝꯗꯣ꯫ ꯑꯗꯣ ꯁꯤꯗ ꯑꯗꯨꯝ ꯍꯥꯏꯇꯥꯔꯦꯀꯣ, ꯍꯥꯏꯗꯤ ꯀꯟꯀ꯭ꯂꯨꯖꯟ ꯄꯣꯔꯛꯄ ꯍꯥꯏꯕꯗꯣ ꯑꯣꯏꯔꯦꯕ ꯁꯤꯗ, ꯍꯥꯏꯗꯤ ꯒ꯭ꯌꯥꯟ ꯇꯥꯕꯗꯣ ꯃꯤꯁꯤꯡꯁꯦꯀꯣ, ꯍꯥꯏꯗꯤ ꯁꯤꯁꯦ ꯄ꯭ꯔꯣꯕ꯭ꯂꯦꯝ ꯂꯩꯔꯤꯁꯦ, ꯍꯥꯏꯗꯤ ꯑꯩꯒꯤ ꯂꯥꯏꯐꯇ ꯑꯩ ꯈꯛꯇꯪ ꯅꯠꯇꯦꯀꯣ ꯍꯥꯏꯕꯒꯤꯀꯣ꯫ ꯑꯗꯣ ꯂꯥꯁꯇ ꯉꯁꯥꯏꯒꯤ ꯒ꯭ꯔꯨꯞ ꯂꯥꯛꯏꯕ ꯃꯤꯗꯣ ꯍꯥꯏꯇꯥꯔꯦ, ꯃꯣꯏꯁꯤꯡꯁꯤꯅ ꯍꯥꯏꯗꯤ ꯀꯩꯅꯣꯁꯤꯗꯀꯣ, ꯍꯥꯏꯗꯤ ꯑꯩꯈꯣꯏꯒꯤ ꯂꯥꯏ ꯅꯤꯡꯕ ꯃꯤꯁꯤꯗ ꯍꯥꯏꯗꯤ ꯈꯣꯏꯔꯝꯃꯒ ꯃꯉꯣꯟꯗ thank you ꯑꯣꯏꯅ ꯍꯥꯏꯔꯝꯕꯗꯣ, ꯍꯥꯏꯗꯤ thank you, ꯍꯥꯏꯗꯤ ꯃꯣꯏꯗꯣ ꯒ꯭ꯌꯥꯟ ꯄꯤꯕꯤꯕꯒꯤꯗꯃꯛꯇ, ꯍꯥꯏꯗꯤ ꯃꯥꯏꯀꯩ ꯑꯃ, ꯂꯝꯕꯤ ꯑꯃ ꯄꯤꯕꯤꯕꯒꯤꯗꯃꯛꯇ꯫ ꯁꯤꯗ ꯑꯩꯈꯣꯏꯅ ꯁꯨꯝ ꯑꯩꯈꯣꯏ ꯏꯁꯥ ꯏꯊꯟꯗ ꯈꯟꯖꯕꯗꯣ, ꯑꯩꯒꯤ ꯄ꯭ꯔꯣꯕ꯭ꯂꯦꯝꯁꯦ ꯌꯥꯝ ꯆꯥꯎꯋꯦ, ꯑꯩꯉꯣꯟꯗꯗ ꯊꯣꯛꯏꯁꯦ ꯀꯔꯤꯒꯤꯅꯣ ꯈꯣꯠꯂꯤꯅꯣ ꯀꯥꯏꯅꯒ ꯈꯟꯕꯉꯩ ꯂꯩꯅꯀꯣ, ꯍꯥꯏꯗꯤ ꯑꯗꯣ ꯈꯟꯒꯅꯨ ꯍꯥꯏꯕꯅꯦꯕ ꯁꯤꯗ꯫ ꯑꯇꯣꯞꯄ ꯃꯤꯒꯤꯁꯨ ꯍꯥꯏꯗꯤ ꯄ꯭ꯔꯣꯕ꯭ꯂꯦꯝ ꯂꯩꯌꯦꯀꯣ, ꯍꯥꯏꯗꯤ ꯄ꯭ꯔꯣꯕ꯭ꯂꯦꯝ ꯂꯩꯌꯦ, ꯑꯩꯈꯣꯏꯗꯒꯤ ꯍꯦꯟꯅ ꯅꯨꯡꯉꯥꯏ ꯅꯨꯡꯉꯥꯏꯇꯕ ꯃꯌꯥꯝ ꯑꯃ ꯂꯩꯌꯦꯀꯣ꯫ ꯄ꯭ꯔꯣꯕ꯭ꯂꯦꯝꯁꯦ ꯍꯥꯏꯗꯤ ꯂꯥꯏꯐꯀꯤ ꯁꯤꯁꯨ ꯄꯥꯔꯠ ꯑꯃꯅꯦꯀꯣ, ꯍꯥꯏꯗꯤ ꯄ꯭ꯔꯣꯕ꯭ꯂꯦꯝ ꯂꯩꯇ꯭ꯔꯒꯗꯤ ꯅꯨꯡꯉꯥꯏꯕ ꯀꯃꯥꯏꯅ ꯈꯪꯗꯣꯏꯅꯣ? ꯍꯥꯏꯗꯤ ꯄ꯭ꯔꯣꯕ꯭ꯂꯦꯝ ꯅꯨꯡꯉꯥꯏꯕ ꯑꯋꯥꯕꯁꯦ ꯍꯥꯏꯗꯤ ꯃꯁꯛ ꯈꯪꯕ ꯉꯝꯃꯣꯏꯅ ꯑꯩꯈꯣꯏꯅꯀꯣ꯫ ꯑꯗꯣ ꯁꯤꯗ ꯍꯥꯏꯀꯣ, problem is just a part of a lifeꯅꯦꯀꯣ꯫ ꯑꯗꯣ ꯄ꯭ꯔꯣꯕ꯭ꯂꯦꯝ ꯂꯩꯇ꯭ꯔꯒꯗꯤ ꯅꯨꯡꯉꯥꯏꯕ ꯈꯪꯉꯣꯏ꯫ ꯄ꯭ꯔꯣꯕ꯭ꯂꯦꯝꯗ ꯀꯤꯗꯣꯏ ꯁꯔꯨꯛꯄꯨꯗꯤ ꯃꯥꯌꯣꯛꯅꯧ ꯍꯥꯏꯕꯅꯦ ꯁꯤꯗꯒꯤ, ꯁꯤꯗ ꯍꯥꯏꯁꯦꯀꯣ꯫ ꯍꯥꯏꯗꯤ ꯄ꯭ꯔꯣꯕ꯭ꯂꯦꯝꯗꯣ ꯍꯥꯏꯗꯤ ꯑꯩꯈꯣꯏꯅ ꯍꯥꯏꯗꯤ ꯀꯩꯅꯣ ꯄ꯭ꯔꯣꯕ꯭ꯂꯦꯝꯁꯦ ꯇꯧꯔꯒ ꯍꯥꯏꯗꯤ ꯀꯝꯄ꯭ꯂꯦꯟ ꯇꯧꯗꯣꯏ ꯁꯔꯨꯛꯄꯨꯗꯤ ꯍꯥꯏꯗꯤ ꯄ꯭ꯔꯣꯕ꯭ꯂꯦꯝ ꯑꯩꯉꯣꯟꯗ ꯍꯧꯖꯤꯛ ꯍꯧꯖꯤꯛ ꯂꯩꯔꯤꯕꯗꯣ ꯃꯥꯌꯣꯛꯅꯧ, ꯄ꯭ꯔꯣꯕ꯭ꯂꯦꯝꯗꯒꯤ ꯅꯥꯟꯊꯣꯛꯀꯦ ꯍꯥꯏꯅ ꯈꯟꯒꯅꯨꯀꯣ꯫ ꯍꯥꯏꯗꯤ ꯁꯣꯜꯐ ꯇꯧꯕꯤꯌꯣ, ꯁꯣꯜꯐ ꯇꯧꯔꯒꯗꯤ ꯂꯣꯏꯅꯃꯛ ꯀꯩꯅꯣ ꯇꯧꯕꯅꯦ꯫ ꯑꯗꯣ ꯑꯩꯈꯣꯏꯅ ꯁꯨꯝ ꯍꯧꯖꯤꯛ ꯁꯨꯝ ꯈꯜꯂꯣꯅꯦ, ꯍꯥꯏꯗꯤ ꯀꯝꯄꯦꯌꯔ ꯇꯧꯅꯦ ꯑꯩꯈꯣꯏꯒꯤ ꯂꯥꯏꯐ ꯁ꯭ꯇꯥꯏꯜꯁꯦꯀꯣ꯫ ꯂꯥꯏꯐ ꯁ꯭ꯇꯥꯏꯜꯁꯦ ꯍꯥꯏꯗꯤ ꯃꯤꯗꯜ ꯀ꯭ꯂꯥꯁ, ꯃꯅꯤꯄꯨꯔ ꯍꯥꯏꯔꯒꯗꯤ ꯍꯥꯏꯗꯤ ꯃꯤꯗꯜ ꯀ꯭ꯂꯥꯁ ꯐꯦꯃꯤꯂꯤꯗꯒꯤ ꯂꯣꯏꯅ ꯕꯤꯂꯣꯡ ꯇꯧꯕ ꯉꯥꯛꯇꯅꯦ꯫ ꯑꯗꯣ ꯃꯤꯗꯜ ꯀ꯭ꯂꯥꯁꯁꯤꯗ ꯑꯩꯈꯣꯏꯗ ꯀꯩꯀꯩ ꯂꯩꯒꯦ ꯍꯥꯏꯕꯗꯣꯀꯣ꯫ ꯑꯩꯈꯣꯏꯒꯤꯅ ꯍꯥꯏꯇꯥꯔꯒꯗꯤ, ꯍꯥꯏꯗꯤ ꯆꯔꯥꯕꯨꯛꯇꯤ ꯍꯦꯟꯗꯅꯀꯣ, ꯑꯌꯨꯛꯀꯤ, ꯅꯨꯡꯊꯤꯟꯒꯤ, ꯅꯨꯡꯗꯥꯡꯒꯤ, ꯍꯥꯏꯗꯤ ꯆꯥꯅꯕ ꯐꯥꯎꯗꯤ ꯂꯩꯔꯤꯅ ꯑꯩꯈꯣꯏꯗ꯫ ꯑꯩꯈꯣꯏꯅ ꯃꯄꯥꯟ ꯊꯣꯛꯂꯛꯑꯀꯥꯟꯗ ꯌꯦꯡꯉꯨꯀꯣ, ꯍꯥꯏꯗꯤ ꯃꯄꯥꯟ ꯊꯣꯛꯂꯛꯑꯀꯥꯟꯗ ꯌꯦꯡꯕ, ꯑꯩꯈꯣꯏ ꯌꯨꯝꯒꯤ ꯃꯄꯥꯟꯗ ꯊꯣꯛꯂꯛꯑꯒ ꯍꯥꯏꯇꯥꯔꯦꯀꯣ, ꯌꯨꯝꯒꯤ ꯃꯄꯥꯟꯗ ꯊꯣꯛꯂꯛꯑ ꯌꯦꯡꯀꯥꯟꯗ ꯃꯌꯨꯝ ꯃꯀꯩ ꯂꯩꯇꯕ ꯀꯩ ꯑꯃ ꯃꯌꯥꯝ ꯑꯃ ꯂꯩꯔꯤꯀꯣ꯫ ꯍꯥꯏꯗꯤ ꯍꯣꯔꯦꯟꯒꯤ ꯍꯌꯦꯡꯒꯤ ꯒ꯭ꯌꯥꯟ ꯃꯦꯟ ꯇꯥꯗꯕ, ꯑꯩꯈꯣꯏꯅ ꯃꯄꯥꯟꯗ ꯆꯠꯂꯛꯄ ꯃꯇꯝꯗ, ꯗꯦꯜꯂꯤꯒꯨꯝꯕ ꯕꯣꯝꯕꯦꯒꯨꯝꯕ ꯆꯠꯄ ꯃꯇꯝꯗ ꯁ꯭ꯇꯦꯁꯟꯗꯒ ꯂꯩꯔꯤꯕ ꯈꯣꯠꯂꯤꯕ ꯑꯗꯨꯝꯕ ꯃꯌꯥꯝꯗꯨꯒ ꯀꯝꯄꯦꯌꯔ ꯇꯧꯔꯒꯗꯤ ꯑꯩꯈꯣꯏꯒꯤ ꯂꯥꯏꯐꯁꯤꯗꯤ ꯌꯥꯝ ꯐꯔꯤꯅꯀꯣ꯫ ꯑꯗꯨꯗꯨꯅ ꯑꯩꯉꯣꯟꯗ ꯃꯦꯁꯦꯖ ꯊꯥꯔꯛꯄꯁꯨ ꯃꯌꯥꯝ ꯌꯥꯎꯋꯦꯀꯣ, ꯍꯥꯏꯗꯤ ꯗꯥꯎ ꯌꯥꯗꯕ, ꯍꯥꯏꯗꯤ ꯌꯥꯝ ꯄ꯭ꯔꯣꯕ꯭ꯂꯦꯝ ꯂꯩꯌꯦ ꯈꯣꯠꯂꯦ ꯑꯗꯨ ꯑꯗꯨꯝꯕ ꯃꯌꯥꯝꯗꯣ, ꯍꯥꯏꯗꯤ ꯁꯤ ꯑꯩꯅ ꯉꯁꯥꯏ ꯍꯥꯏꯗꯣ, ꯍꯥꯏꯗꯤ problem is just a part of a lifeꯅꯤꯀꯣ꯫ ꯍꯥꯏꯗꯤ ꯑꯩꯈꯣꯏꯒꯤ ꯂꯥꯏꯐꯀꯤ ꯄꯥꯔꯠ ꯑꯃꯅꯦ꯫ ꯄ꯭ꯔꯣꯕ꯭ꯂꯦꯝ ꯂꯩꯇ꯭ꯔꯒꯗꯤ ꯀꯃꯥꯏꯅ ꯀꯩꯅꯣ ꯇꯧꯒꯅꯤ? ꯀꯃꯥꯏꯅ ꯅꯨꯡꯉꯥꯏꯕꯗꯨꯁꯨ ꯑꯩꯈꯣꯏꯗ ꯐꯪꯒꯅꯤ? ꯑꯗꯨꯗꯨꯅ ꯀꯩꯝꯇ ꯈꯟꯕꯤꯒꯅꯨ, ꯁꯣꯜꯐ ꯇꯧꯅꯕ ꯇꯧꯕꯤꯌꯣ ꯄ꯭ꯔꯣꯕ꯭ꯂꯦꯝꯗꯣꯀꯣ꯫ ꯍꯥꯏꯗꯤ ꯂꯥꯏ ꯅꯤꯡꯕꯤꯌꯣ, ꯏꯁꯣꯔ ꯅꯤꯡꯕꯤꯌꯣ, ꯑꯗꯨꯒ ꯑꯩꯅ ꯑꯉꯝꯕ, ꯑꯩꯅ ꯍꯣꯠꯅꯕ ꯂꯦꯞꯄꯤꯒꯅꯨꯀꯣ ꯁꯤꯗ꯫ ꯑꯗꯣ ꯁꯤꯗ ꯂꯩꯔꯦ ꯉꯁꯤꯒꯤ ꯇꯨꯝꯃꯝꯗꯥꯏꯒꯤ ꯋꯥꯔꯤ ꯃꯆꯥ ꯍꯥꯏꯇꯥꯔꯦ꯫ ꯁꯤꯁꯦ ꯑꯩꯅ ꯁꯨꯝ ꯁꯤꯌꯔ ꯇꯧꯅꯤꯡꯗꯅ ꯇꯧꯔꯛꯄꯅꯤꯀꯣ꯫ Thank you.